ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯃꯅꯤꯄꯨꯔꯗ ꯂꯩꯃꯤꯟꯅꯔꯤꯕ ꯎꯂꯃꯥ ꯀꯦꯔꯥꯝꯁꯤꯡ ꯑꯃꯁꯨꯡ ꯍꯨꯐꯥꯖꯦ ꯀꯦꯔꯥꯝꯁꯤꯡꯒꯤ ꯃꯐꯝꯗ ꯄꯥꯎꯖꯦꯜ ꯑꯃꯇꯪ ꯄꯤꯖꯔꯤ, ꯃꯗꯨꯗꯤ ꯊꯥ ꯑꯁꯤꯒꯤ ꯇꯥꯡ 16 ꯁꯒꯣꯜꯁꯦꯟ ꯅꯨꯃꯤꯠꯇ ꯗꯥꯔꯨꯜ ꯎꯂꯨꯝ ꯃꯔꯀꯖ ꯃꯅꯤꯄꯨꯔ ꯂꯤꯂꯣꯡ ꯍꯥꯎꯔꯩꯕꯤꯗ ꯎꯂꯃꯥꯏ ꯀꯦꯔꯥꯝꯁꯤꯡ ꯑꯃꯁꯨꯡ ꯍꯨꯐꯥꯖꯦ ꯀꯦꯔꯥꯝꯁꯤꯡꯒꯤ ꯑꯣꯏꯕ ꯑꯥꯝ ꯏꯖꯂꯥꯁ ꯑꯃ ꯄꯥꯡꯊꯣꯛꯀꯅꯤ ꯍꯥꯏꯅ ꯕꯥꯔꯇꯣꯟ ꯇꯧꯖꯈꯤꯕꯅꯤ꯫ ꯑꯗꯨꯕꯨ ꯍꯥꯏꯔꯤꯕ ꯏꯖꯂꯥꯁ ꯑꯁꯤꯗ ꯂꯦꯡꯕꯤꯔꯛꯀꯗꯧꯔꯤꯕ ꯃꯦꯍꯃꯥꯟ ꯀꯦꯔꯥꯝꯁꯤꯡꯒꯤ ꯑꯆꯤꯟ ꯑꯀꯣꯝ ꯈꯔ ꯂꯩꯈꯤꯕꯅ ꯄ꯭ꯔꯣꯒ꯭ꯔꯥꯝ ꯑꯗꯨ ꯍꯞꯇꯥ ꯑꯃ ꯌꯩꯊꯣꯛꯄ ꯇꯥꯔꯦ꯫ ꯃꯔꯝ ꯑꯁꯤꯅ ꯂꯥꯛꯂꯤꯕ ꯐꯦꯕ꯭ꯔꯨꯋꯥꯔꯤꯒꯤ ꯇꯥꯡ 23 ꯁꯒꯣꯜꯁꯦꯟ ꯅꯨꯃꯤꯠꯃꯛꯇꯗ ꯄꯥꯡꯊꯣꯛꯅꯅꯕꯒꯤꯗꯃꯛ ꯁꯤꯜ ꯂꯥꯡꯖꯔꯤ꯫ ꯍꯥꯏꯔꯤꯕ ꯇꯥꯡ 23 ꯑꯁꯤꯗ ꯃꯨꯐꯁꯤꯔ ꯋ ꯃꯨꯍꯗꯤꯁ ꯍꯖꯔꯠ ꯃꯧꯂꯥꯅꯥ ꯍꯨꯖꯩꯐꯥ ꯋꯁꯇꯥꯅꯋꯤ ꯁꯥꯍꯦꯕ ꯑꯃꯁꯨꯡ ꯁꯦꯈ ꯃꯧꯂꯥꯅꯥ ꯌꯍꯌꯥ ꯁꯥꯍꯦꯕ, ꯂꯣꯏꯅꯅ ꯖꯅꯥꯕ ꯃꯨꯅꯋꯔ ꯖꯃꯥ ꯍꯥꯏꯗ꯭ꯔꯕꯥꯗꯤ ꯃꯣꯇꯤꯚꯦꯁꯅꯦꯜ ꯁ꯭ꯄꯤꯀꯔꯁꯨ ꯂꯦꯡꯕꯤꯔꯛꯀꯗꯧꯔꯤ꯫ ꯃꯔꯝ ꯑꯁꯤꯅ ꯍꯥꯏꯔꯤꯕ ꯅꯨꯃꯤꯠ ꯑꯁꯤꯃꯛꯇꯗ ꯁꯦꯝ ꯇꯥꯏꯃꯤꯡꯗ ꯅꯨꯡꯊꯤꯜ ꯄꯨꯡ 1:30ꯗꯒꯤ ꯁ꯭ꯇꯨꯗꯦꯟꯠꯁꯤꯡ, ꯇꯤꯆꯔꯁꯤꯡ ꯑꯃꯁꯨꯡ ꯄꯦꯔꯦꯟꯠꯁꯤꯡꯒꯤ ꯑꯣꯏꯕ ꯄ꯭ꯔꯣꯒ꯭ꯔꯥꯝ ꯑꯃꯁꯨ ꯖꯅꯥꯕ ꯃꯨꯅꯋꯔ ꯖꯃꯥ ꯃꯣꯇꯤꯚꯦꯁꯅꯦꯜ ꯁ꯭ꯄꯤꯀꯔꯒꯤ ꯄ꯭ꯔꯣꯒ꯭ꯔꯥꯝ ꯁꯤꯟꯖꯔꯤ꯫ ꯂꯣꯏꯅꯅ ꯎꯂꯃꯥꯏ ꯀꯦꯔꯥꯝꯁꯤꯡꯒꯤ ꯑꯣꯏꯕ ꯃꯔꯨꯑꯣꯏꯕ ꯄ꯭ꯔꯣꯒ꯭ꯔꯥꯝ ꯅꯨꯡꯊꯤꯜꯒꯤ ꯄꯨꯡ 4ꯗꯒꯤ ꯗꯥꯔꯨꯜ ꯎꯂꯨꯝ ꯃꯔꯀꯖ ꯑꯁꯤꯃꯛꯇꯗ ꯁꯤꯟꯖꯔꯤ꯫ ꯑꯁꯤꯒꯨꯝꯂꯕ ꯍꯦꯟꯗꯣꯛ ꯊꯣꯏꯗꯣꯛꯅ ꯆꯤꯡꯂꯦꯝꯂꯕ ꯄ꯭ꯔꯣꯒ꯭ꯔꯥꯝ ꯑꯁꯤꯗ, ꯏꯖꯂꯥꯁ ꯑꯁꯤꯗ ꯄꯨꯝꯅꯃꯛꯅ ꯁꯔꯨꯛ ꯌꯥꯕꯤꯌꯨ ꯍꯥꯏꯅ ꯗꯥꯔꯨꯜ ꯎꯂꯨꯝ ꯃꯔꯀꯖ ꯃꯅꯤꯄꯨꯔꯒꯤ ꯃꯦꯅꯦꯖꯤꯡ ꯀꯃꯤꯇꯤꯒꯤ ꯃꯥꯏꯀꯩꯗꯒꯤ ꯃꯤꯌꯥꯝꯗ ꯍꯟꯅ ꯍꯟꯅ ꯕꯥꯔꯇꯣꯟ ꯇꯧꯖꯔꯤ, ꯕꯥꯔꯇꯣꯟ ꯄꯤꯖꯔꯤ꯫